ꯋꯥꯔꯤ ꯂꯤꯒꯦ ꯇꯥꯎ꯫ ꯅꯣꯏ ꯍꯤꯡꯕꯗ ꯀꯔꯤ ꯆꯪꯉꯤ? ꯌꯨꯝ, ꯐꯤ, ꯆꯤꯟꯖꯥꯛ꯫ ꯑꯗꯨꯗꯤ ꯇꯥꯎ, ꯊꯥꯏꯅ ꯃꯃꯥꯡꯉꯩꯗꯅꯦ, ꯏꯄꯥ ꯏꯄꯨꯅ ꯂꯧ ꯎꯕꯒꯤ ꯀꯥꯡꯂꯣꯟ ꯃꯌꯥꯝ ꯑꯃ ꯇꯥꯛꯄꯤꯔꯝꯃꯤ꯫ ꯅꯣꯏ ꯈꯪꯂꯕ꯭ꯔꯥ? ꯈꯪꯗꯦ꯫ ꯑꯗꯨꯗꯤ ꯋꯥꯔꯤꯁꯦ ꯂꯤꯒꯦ ꯇꯥꯎꯀꯣ ꯅꯣꯏ꯫ ꯇꯥꯒꯦ꯫ ꯍꯥꯏ ꯃꯌꯥꯝ, ꯂꯥꯛꯂꯤꯕ ꯇꯥꯔꯤꯛ 29 ꯍꯥꯏꯔꯤꯕ ꯅꯨꯃꯤꯠ ꯑꯁꯤꯗ ꯏꯕꯨꯙꯧ ꯊꯥꯡꯖꯤꯡꯒꯤ ꯂꯥꯏ ꯍꯔꯥꯎꯕ ꯑꯁꯤꯗ ꯑꯩꯈꯣꯏ ꯇ꯭ꯔꯥꯟꯁꯖꯦꯟꯗꯔꯁꯤꯡ ꯑꯃꯗꯤ ꯂꯣꯏꯅ ꯂꯣꯏꯅꯅ ꯑꯣꯖꯥ ꯆꯥꯎꯔꯦꯟꯅ ꯂꯝꯖꯤꯡ ꯂꯝꯇꯥꯛꯄꯤꯔꯒ ꯇꯥꯛꯄꯤ ꯇꯝꯕꯤꯗꯨꯅ ꯑꯩꯈꯣꯏꯅ ꯎꯠꯆꯒꯗꯧꯔꯤꯕ ꯖꯒꯣꯏꯁꯤ ꯃꯌꯥꯝꯁꯨ ꯁꯨꯡꯁꯣꯏ ꯁꯣꯏꯗꯅ ꯂꯥꯛꯄꯤꯌꯨ꯫ ꯖꯒꯣꯏ ꯃꯃꯤꯡ ꯑꯁꯤ ꯃꯤꯑꯣꯏꯕ ꯑꯃꯅ ꯍꯤꯡꯕꯗ ꯆꯪꯗ꯭ꯔꯕ ꯌꯥꯗ꯭ꯔꯕ, ꯑꯗꯒꯤ ꯆꯥꯕ ꯊꯛꯄ ꯍꯥꯏꯕꯁꯤꯗ ꯀꯔꯤ ꯀꯔꯤ ꯆꯪꯒꯦ ꯍꯥꯏꯕꯗꯨꯒꯤ ꯄꯥꯎꯇꯥꯛ ꯄꯤꯕꯒ ꯂꯣꯏꯅ ꯂꯣꯏꯅꯅ ꯑꯩꯈꯣꯏ ꯂꯧꯎꯕ ꯑꯃꯗ ꯆꯪꯉꯤꯕ ꯃꯑꯣꯡ ꯃꯇꯧ ꯀꯩꯅꯣꯁꯤꯡꯁꯦ ꯄꯨꯂꯞ ꯎꯠꯂꯒ ꯎꯠꯆꯒꯗꯧꯔꯤꯕ ꯖꯒꯣꯏ ꯃꯈꯜ ꯑꯃꯅꯤ꯫ ꯖꯒꯣꯏ ꯃꯃꯤꯡ ꯑꯗꯨꯗꯤ ꯂꯧꯇꯥꯔꯣꯜ꯫ ꯃꯌꯥꯝ ꯂꯥꯛꯂꯤꯕ ꯃꯦꯒꯤ ꯇꯥꯡ 29 ꯏꯕꯨꯙꯧ ꯊꯥꯡꯖꯤꯡꯒꯤ ꯂꯥꯏꯀꯣꯜ ꯂꯥꯏꯁꯨꯃꯥꯡꯗ ꯎꯠꯆꯒꯗꯧꯔꯤꯕ ꯖꯒꯣꯏ ꯑꯁꯤꯕꯨ ꯃꯌꯥꯝ ꯄꯨꯝꯅꯃꯛ ꯃꯤꯠꯌꯦꯡ ꯇꯥꯕꯤꯌꯨ꯫ ꯇꯥꯡ 29 ꯍꯪꯆꯤꯠꯅꯤ, ꯁꯨꯡꯁꯣꯏ ꯁꯣꯏꯗꯅ ꯃꯤꯠꯌꯦꯡ ꯇꯥꯕꯤꯌꯨ꯫ ꯃꯌꯥꯝꯁꯨ ꯂꯥꯛꯄꯤꯌꯨ, ꯑꯩꯈꯣꯏꯁꯨ ꯄꯨꯟꯅ ꯉꯥꯏꯖꯔꯝꯃꯒꯦ꯫